ꯍꯟꯗꯛꯀꯤ 18ꯁꯨꯕ ꯂꯣꯛ ꯁꯚꯥ ꯏꯂꯦꯛꯁꯟꯒꯤ ꯃꯃꯥꯡꯗ 15 ꯃꯥꯔꯆ 2024ꯗ ꯑꯣꯅꯔꯦꯕꯜ ꯆꯤꯐ ꯃꯤꯅꯤꯁꯇꯔꯒꯤ ꯁꯦꯀ꯭ꯔꯦꯇꯔꯤꯌꯦꯠ ꯕꯪꯒ꯭ꯂꯣꯗ ꯍꯥꯏꯕ ꯇꯥꯔꯦ, SKTVꯅ ꯏꯟꯇꯔꯚ꯭ꯌꯨ ꯑꯃ ꯂꯧꯋꯦ꯫ ꯃꯗꯨꯒꯤ ꯏꯟꯇꯔꯚ꯭ꯌꯨꯗꯨꯗ ꯍꯧꯖꯤꯛ ꯔꯦꯀꯣꯔꯠ ꯂꯣꯏꯅ ꯂꯩꯕ ꯉꯥꯛꯇꯅꯤ꯫ ꯏꯟꯇꯔꯚ꯭ꯌꯨꯗꯨꯒꯤ ꯑꯦꯡꯀꯔꯗꯨꯅ ꯍꯪꯈꯤꯕꯁꯦ, ꯍꯧꯖꯤꯛꯀꯤ ꯍꯥꯏꯔꯤꯕ ꯃꯜꯇꯤ ꯇꯥꯁꯀꯤꯡ ꯁ꯭ꯇꯥꯐꯁꯦ, ꯃꯁꯤꯒꯤ ꯄꯦꯟꯗꯤꯡ ꯂꯩꯔꯤꯕꯁꯤ ꯀꯃꯥꯏꯅ ꯇꯧꯒꯗꯒꯦ, ꯀꯝꯗꯧꯕꯤꯒꯗꯒꯦ ꯍꯥꯏꯕꯗ ꯑꯣꯅꯔꯦꯕꯜ ꯆꯤꯐ ꯃꯤꯅꯤꯁꯇꯔꯅ ꯏꯂꯦꯛꯁꯟ ꯍꯦꯛ ꯂꯣꯏꯕꯒ ꯑꯗꯨꯝ ꯃꯁꯤ ꯗꯤꯀ꯭ꯂꯥꯔ ꯇꯧꯔꯅꯦꯅ ꯍꯥꯏꯗꯣꯛꯄꯤꯈ꯭ꯔꯦꯕ꯫ ꯉꯁꯤꯗꯤ ꯑꯦꯁꯦꯝꯕ꯭ꯂꯤ ꯐꯝꯃꯕꯅꯤꯅ ꯃꯁꯤꯗ ꯏꯟꯇꯔꯦꯁ ꯇꯧꯖꯕ ꯑꯩꯅ ꯉꯁꯥꯏ ꯍꯥꯏꯖꯔꯤꯕ 27,000 ꯑꯕꯞ ꯀꯦꯟꯗꯤꯗꯦꯠ ꯃꯌꯥꯝꯁꯦ, ꯃꯈꯣꯏꯗ ꯍꯧꯖꯤꯛ ꯑꯁꯨꯛ ꯀꯨꯏꯔꯕ ꯃꯇꯝꯁꯦ ꯍꯥꯏꯗꯣꯛꯇꯗꯅ ꯀꯉꯥꯎꯅꯗꯅ ꯂꯩꯔꯤꯕ, ꯑꯩꯅ ꯉꯁꯥꯏ ꯍꯥꯏꯖꯔꯤꯕ 27,000 ꯁꯝꯊꯤꯡ ꯑꯕꯞꯁꯤꯒꯤ ꯃꯅꯨꯡꯗ ꯂꯧꯗꯣꯔꯤꯗꯤ ꯑꯣꯟꯂꯤ 413 ꯄꯣꯁ ꯈꯛꯇꯅꯦꯕ꯫ ꯃꯁꯤꯗ ꯂꯩꯔꯤꯕ ꯒꯦꯞ ꯃꯌꯥꯝꯗꯨ ꯈꯪꯕꯤꯔꯀꯥꯟꯗ ꯃꯣꯏꯒꯤ ꯐ꯭ꯌꯨꯆꯔꯁꯦ ꯁꯥꯔ ꯌꯥꯝꯅ ꯑꯔꯨꯕ ꯐꯤꯕꯝ ꯑꯃꯗ ꯂꯩꯔꯦ꯫ ꯑꯗꯨꯅ ꯇꯥꯟꯅꯔꯒ ꯑꯩꯈꯣꯏ ꯇꯧꯅꯕ ꯍꯥꯏꯕꯒꯤ ꯃꯍꯨꯠꯇ ꯑꯣꯅꯔꯦꯕꯜ ꯆꯤꯐ ꯃꯤꯅꯤꯁꯇꯔꯅꯁꯨ ꯃꯥꯒꯤ ꯑꯗꯨꯒꯨꯝꯕ ꯏꯟꯇꯔꯚ꯭ꯌꯨ ꯑꯃꯗ ꯏꯂꯦꯛꯁꯟ ꯍꯦꯛ ꯂꯣꯏꯕꯒ ꯑꯩꯈꯣꯏ ꯍꯥꯏꯗꯣꯛꯑꯅꯤ ꯍꯥꯏꯕꯤꯈ꯭ꯔꯕꯅꯤꯅ ꯗꯦꯠ ꯑꯃꯇꯪ ꯐꯤꯛꯁ ꯇꯧꯕꯤꯌꯣ꯫ ꯑꯣꯅꯔꯦꯕꯜ ꯂꯤꯗꯔ ꯑꯣꯐ the ꯍꯥꯎꯁꯀ ꯇꯥꯟꯅꯔꯒ honourable speaker ꯁꯥꯔ, ꯑꯩ ꯗꯦꯠꯇꯨ ꯐꯤꯛꯁ ꯇꯧꯔꯒ ꯇꯧꯅꯕ ꯇꯧꯖꯒꯦ ꯊꯝꯖꯒꯦ꯫ Thank you. ꯇꯥꯟꯅꯔꯒ ꯍꯥꯏꯕꯗꯨ ꯁꯥꯔ ꯇꯧꯕꯤꯒꯅꯨ꯫ ꯗꯦꯠ ꯑꯃ ꯂꯤꯗꯔ ꯑꯣꯐ the ꯍꯥꯎꯁꯅ ꯑꯣꯏꯔꯁꯨ ꯍꯥꯏꯕꯤꯌꯣꯕ꯫ ꯁꯦ ꯍꯟꯗꯛꯀꯤ ꯆꯍꯤꯁꯤ ꯍꯥꯏꯗꯣꯛꯑꯔꯣꯏ ꯍꯥꯏꯔꯒꯁꯨ ꯍꯥꯏꯕꯤꯔꯣ꯫ ꯑꯗꯨꯒ ꯁꯦ April, May, June, July, August, September, October, within this year, ꯁꯤꯒꯤ ꯊꯥꯁꯤꯗ ꯑꯃꯨꯛꯇꯪꯗꯤ ꯍꯥꯏꯕꯤꯌꯨ ꯍꯥꯏꯕꯅꯤꯗ꯫ ꯀꯨꯏꯃꯟꯈ꯭ꯔꯦ, ꯆꯍꯤ 5 ꯐꯥꯖꯤꯜꯂꯛꯑꯦ꯫ ꯃꯤ 27,000ꯀꯤ ꯀꯉꯥꯎꯅꯕ ꯂꯥꯏꯐꯁꯤꯒꯤꯁꯨ ꯈꯔ ꯈꯜꯂꯒ ꯇꯥꯟꯅꯔꯒ ꯇꯥꯟꯅꯔꯒ ꯀꯌꯥꯝ ꯀꯨꯏꯅ, ꯆꯍꯤ ꯀꯌꯥ, ꯆꯍꯤ 5 ꯇꯥꯟꯅ ꯂꯥꯛꯑꯦ꯫ ꯑꯩꯒꯤꯁꯤ ꯌꯥꯝꯅ ꯀꯩꯅꯣ ꯑꯣꯏꯅ ꯈꯟꯕꯤꯒꯅꯨ, ꯂꯩꯔꯤꯕ ꯌꯨꯠ 27,000ꯀꯤ ꯏꯟꯇꯔꯦꯁꯇꯅꯤ꯫ ꯑꯗꯨꯅ ꯃꯇꯝ ꯑꯃꯇꯪꯗꯤ ꯄꯤꯕꯤꯌꯣ꯫ ꯑꯦꯁꯦꯝꯕ꯭ꯂꯤ ꯁꯦꯁꯟ ꯂꯣꯏꯔꯒ ꯇꯥꯟꯅꯔꯒ ꯍꯥꯏꯗꯣꯛꯅꯕ ꯇꯧꯖꯔꯦ꯫ Thank you. ꯁꯤꯗꯤ ꯁꯥꯃꯨ ꯃꯅꯤꯡꯗ ꯄꯦꯅꯥ ꯂꯦꯜꯂꯦ ꯑꯗꯨꯅꯤ꯫ ꯃꯊꯪꯗ꯫